ꯆꯨꯝꯔꯕ, ꯃꯃꯜ ꯂꯩꯈ꯭ꯔꯕ ꯁꯃꯥꯖꯀꯤ ꯃꯥꯏꯔꯣꯡ ꯑꯣꯏꯔꯤꯕ ꯁꯥꯍꯤꯇ꯭ꯌꯒꯤ ꯃꯤꯐꯝ ꯂꯣꯏꯅ ꯂꯣꯏꯅꯅ ꯃꯤꯡꯊꯣꯜꯁꯤꯒꯅꯗꯤ ꯑꯩꯅ ꯈꯟꯖꯕꯗ ꯑꯥꯔꯠ, ꯀꯜꯆꯔ ꯑꯃꯁꯨꯡ ꯂꯤꯇꯔꯦꯆꯔ ꯍꯤꯁꯇ꯭ꯔꯤ ꯍꯥꯏꯅ ꯍꯥꯏ꯫ ꯑꯗꯨ ꯃꯔꯨꯑꯣꯏꯅ ꯉꯁꯤꯗꯤ ꯃꯌꯥꯝꯒꯤ ꯃꯃꯥꯡꯗꯒꯤ ꯁꯥꯍꯤꯇ꯭ꯌꯒꯤ ꯃꯔꯝꯗ ꯅꯩꯅꯕ ꯑꯣꯏꯅ ꯇꯧꯔꯔꯦ꯫ ꯑꯗꯨꯅ ꯑꯩꯗꯤ ꯌꯥꯝꯅ ꯁꯥꯡꯅꯁꯨ ꯉꯥꯡꯖꯔꯣꯏ꯫ ꯑꯗꯨꯒ ꯑꯩꯗꯤ ꯉꯁꯤꯒꯤ ꯃꯤꯐꯝ ꯃꯄꯨ ꯍꯧꯒꯠꯇꯨꯅ ꯆꯠꯈ꯭ꯔꯦ, ꯑꯆꯤꯟꯕ ꯂꯩꯇꯅ꯫ ꯑꯗꯨꯗꯒꯤꯗꯤ ꯑꯩꯈꯣꯏꯒꯤ ꯑꯩꯒꯤ ꯄ꯭ꯔꯦꯁꯤꯗꯦꯟꯠꯇꯤ ꯂꯩꯔꯤ, ꯃꯤꯐꯝ ꯃꯄꯨ ꯂꯩꯔꯤ, ꯑꯗꯨꯗꯒꯤ ꯑꯣꯖꯥ ꯂꯩꯔꯤ, ꯑꯣꯖꯥꯁꯨ ꯂꯩꯔꯤ꯫ ꯑꯗꯨꯒ ꯃꯌꯥꯝ ꯑꯃꯁꯨꯡ ꯃꯔꯨꯑꯣꯏꯅ ꯉꯁꯤꯒꯤ ꯁꯥꯍꯤꯇ꯭ꯌꯒꯤ ꯑꯦꯋꯥꯔꯗ ꯄꯤꯔꯤꯕ ꯏꯕꯦꯝꯃ, ꯏꯕꯨꯡꯉꯣ ꯄꯨꯝꯅꯃꯛꯄꯨ ꯑꯩꯅ ꯊꯃꯣꯏꯅꯨꯡꯗꯒꯤ ꯅꯨꯡꯁꯤꯖꯕ ꯐꯣꯡꯗꯣꯛꯆꯔꯤ꯫ ꯑꯩꯈꯣꯏꯅ, ꯑꯩꯈꯣꯏꯒꯤ ꯃꯤꯇꯩꯒꯤ ꯑꯃꯈꯛ, ꯑꯩꯅ ꯄꯥꯝꯖꯕ ꯃꯤꯇꯩ ꯑꯃ ꯑꯣꯏꯔꯒꯁꯨ, ꯑꯗꯨ ꯃꯤꯇꯩ ꯍꯥꯏꯕꯁꯤꯗꯤ ꯍꯥꯏꯕ, ꯀꯩꯅꯣꯗ, ꯃꯥꯂꯦꯝꯗꯗꯤ ꯅꯣꯛꯄ ꯅꯠꯇ꯭ꯔꯕ ꯃꯤꯇꯩ ꯖꯥꯇꯤ ꯑꯃꯅꯤ ꯍꯥꯏꯕ꯫ ꯑꯗꯨꯗ ꯑꯩꯈꯣꯏꯅ ꯑꯃꯨꯛꯀ ꯍꯩꯅꯗꯕ ꯑꯃ ꯂꯩꯕ ꯍꯥꯏꯕꯗꯨ, ꯑꯩꯒꯤꯁꯤꯅꯃꯛ ꯍꯦꯜꯂꯦ, ꯑꯩꯅꯃꯛ ꯈꯪꯉꯦ, ꯑꯇꯩ ꯈꯪꯗꯦ, ꯃꯤꯉꯣꯟꯗꯒꯤ ꯈꯤꯇꯪꯁꯨ ꯈꯤꯇꯪ ꯑꯩꯈꯣꯏꯅ ꯂꯧꯁꯤꯟꯕꯒꯤ ꯀꯦꯄꯥꯁꯤꯇꯤꯁꯦ ꯈꯤꯇꯪ ꯋꯥꯠꯄ꯭ꯔꯥ? ꯑꯇꯣꯞꯄꯒ ꯇꯤꯟꯅꯔꯒ ꯑꯇꯣꯞꯄꯗꯨꯗꯒꯤ ꯈꯤꯇꯪꯒ ꯂꯧꯁꯤꯜꯂꯒ ꯑꯩꯒꯤ ꯂꯩꯔꯤꯕ ꯄꯨꯀꯩꯗꯨꯗꯒꯤ ꯑꯍꯦꯟꯕꯁꯨ ꯑꯣꯏꯍꯟꯕꯁꯦ ꯈꯤꯇꯪ ꯋꯥꯠꯄ꯭ꯔꯥ ꯍꯥꯏꯅ ꯈꯜꯂꯤ꯫ ꯃꯁꯤ ꯑꯩꯒꯤ ꯂꯅꯥꯏꯒꯤ ꯃꯣꯠ ꯑꯃꯅꯤ꯫ ꯑꯍꯥꯟꯕꯃꯛꯇꯗ ꯑꯩꯅ ꯉꯁꯤꯒꯤ ꯑꯦꯋꯥꯔꯗ ꯄꯤꯈꯤꯕ ꯑꯅꯤꯗ, ꯏꯕꯦꯝꯃꯒ ꯏꯕꯨꯡꯉꯣꯒꯗ ꯑꯩꯅ ꯄꯥꯝꯖꯕꯗꯤ ꯃꯈꯣꯏꯒꯤ ꯊꯤꯡꯀꯤꯡ ꯀꯦꯄꯥꯁꯤꯇꯤ, ꯃꯣꯏꯒꯤ ꯏꯃꯥꯖꯤꯅꯔꯤꯡ ꯀꯦꯄꯥꯁꯤꯇꯤ, ꯃꯣꯏꯒꯤ ꯔꯥꯏꯇꯤꯡ ꯀꯦꯄꯥꯁꯤꯇꯤ, ꯃꯣꯏꯒꯤ ꯑꯦꯛꯁꯄ꯭ꯔꯦꯁꯟ ꯀꯦꯄꯥꯁꯤꯇꯤꯕꯨ ꯑꯩꯅ ꯊꯥꯒꯠꯇꯨꯅ ꯂꯣꯏꯈꯝꯕ ꯅꯥꯏꯔꯣꯏ꯫ ꯑꯗꯨꯕꯨ one thing I want to request them, ꯑꯩꯈꯣꯏꯒꯤ ꯕꯪꯂꯥꯗꯒꯤ ꯔꯕꯤꯟꯗ꯭ꯔꯅꯥꯊꯀꯨꯝꯕ, ꯁꯔꯠꯆꯟꯗ꯭ꯔꯒꯨꯝꯕ, ꯑꯁꯥꯄꯨꯔꯅꯥꯒꯨꯝꯕ, ꯑꯇꯩ ꯑꯇꯩꯁꯨ ꯂꯥꯏ, ꯍꯥꯏꯗꯤ ꯐꯥꯎꯔꯕ, ꯍꯥꯏꯗꯤ ꯑꯏꯕꯁꯤꯡꯗꯒꯤ ꯈꯤꯇꯪ ꯇ꯭ꯔꯥꯟꯁꯂꯦꯁꯟ ꯋꯥꯔꯛꯀꯁꯦ ꯇꯧꯔꯒꯗꯤ ꯈꯤꯇꯪ ꯍꯥꯏꯁꯨ ꯍꯥꯏꯗꯤ ꯑꯩꯅ ꯄꯥꯝꯖꯩ꯫ ꯑꯗꯨꯒꯨꯝꯕꯁꯦ ꯇꯧꯅꯕꯒꯤꯗꯃꯛ ꯑꯩꯅ ꯑꯏꯕ ꯑꯇꯩ ꯑꯇꯩꯁꯨ ꯑꯏꯕ ꯊꯣꯛꯂꯦ ꯅꯧꯅ ꯑꯩꯒꯤ request from my core of heart ꯑꯩꯅ ꯔꯤꯀ꯭ꯋꯦꯁ ꯇꯧꯖꯕꯅꯤ꯫ ꯑꯩꯈꯣꯏꯒꯤ ꯃꯤꯇꯩꯒꯤ, ꯑꯩꯈꯣꯏꯅ ꯍꯧꯖꯤꯛꯀꯤ ꯃꯇꯝꯗꯗꯤ ꯀꯔꯤꯝꯇꯗꯤ ꯈꯟꯕꯤꯔꯨꯅꯨꯀꯣ, ꯅꯨꯄꯥꯗꯒꯤ ꯅꯨꯄꯤꯅ ꯂꯥꯏꯔꯤꯛ ꯂꯥꯏꯁꯨ ꯌꯥꯝꯅ ꯍꯦꯟꯕꯁꯨ ꯍꯦꯜꯂꯦ꯫ ꯑꯗꯨꯕꯨ ꯍꯥꯏꯗꯤ ꯅꯨꯄꯥꯕꯨ ꯍꯟꯊꯅ ꯅꯠꯇꯦ, ꯃꯤꯑꯣꯏꯕꯒꯤ ꯄꯨꯟꯁꯤꯗ ꯅꯨꯄꯤ ꯅꯨꯄꯥ ꯑꯅꯤꯁꯤꯅ ꯍꯥꯏꯗꯤ ꯈꯣꯡ ꯅꯥꯝꯃꯇꯅ ꯊꯥꯡꯉꯒ ꯄꯥꯡꯒꯜ ꯊꯣꯛꯀꯗꯕ ꯅꯠꯇꯦ, ꯈꯣꯡ ꯑꯅꯤ ꯊꯥꯡꯉꯒ ꯄꯥꯡꯒꯜ ꯊꯣꯛꯀꯗꯕꯅꯤ꯫ ꯑꯗꯨꯕꯨ ꯋꯥꯐꯝ ꯑꯃꯁꯨ ꯑꯗꯨꯝ ꯍꯥꯏ, "Mother and motherland are dearer than heaven" ꯍꯥꯏꯗꯅ, ꯁꯔꯒꯗꯒꯤꯁꯨ ꯏꯃꯥ ꯂꯝꯗꯝꯁꯤ ꯍꯦꯜꯂꯤ ꯍꯥꯏꯅ ꯍꯥꯏ꯫ ꯑꯗꯨꯅ ꯑꯩꯈꯣꯏꯒꯤ ꯃꯤꯇꯩ ꯅꯨꯄꯤꯁꯤꯡꯁꯤꯕꯨ, don't take otherwise, ꯂꯧꯕꯤꯒꯅꯨ꯫ ꯑꯩꯈꯣꯏ ꯍꯥꯏꯗꯤ ꯑꯩꯈꯣꯏꯒꯤ ꯃꯅꯤꯄꯨꯔꯤꯒꯤ ꯁꯃꯥꯖꯀꯤ ꯅꯨꯄꯥꯁꯤꯡꯅ ꯈꯤꯇꯪ ꯍꯟꯊꯅꯁꯨ ꯂꯧꯕ꯭ꯔꯥ? ꯃꯁꯤꯒꯤ ꯍꯥꯏꯗꯤ ꯁꯥꯏꯠꯇꯒꯤ ꯑꯣꯏꯔꯒꯗꯤ ꯑꯩꯉꯣꯟꯗ ꯈꯤꯇꯪ ꯃꯌꯥꯝꯗꯗꯤ ꯇꯥꯏꯑꯣꯟꯅꯕ ꯑꯣꯏꯔꯝꯒꯅꯤ꯫ ꯑꯩꯒꯤ ꯄꯦꯟꯖꯗꯕꯗꯒꯤ, ꯈꯨꯗꯣꯡꯆꯥꯕ ꯐꯪꯕꯗꯒꯤ ꯑꯩꯅ ꯁꯨꯝ ꯍꯥꯏꯖꯕꯒꯤ ꯋꯥꯇꯅꯤ꯫ ꯑꯗꯨꯅ ꯍꯥꯏꯗꯤ ꯑꯩꯈꯣꯏ ꯍꯥꯏꯗꯤ ꯃꯌꯥꯝꯅ ꯍꯥꯏꯗꯤ ꯈꯣꯡꯊꯥꯡ ꯑꯅꯤ ꯃꯥꯟꯅꯗꯅ ꯃꯅꯤꯄꯨꯔꯤ ꯖꯥꯇꯤ ꯄ꯭ꯔꯤꯊꯤꯕꯤꯗ ꯃꯃꯤꯡ ꯂꯩꯔꯕ ꯃꯅꯤꯄꯨꯔꯤ ꯖꯥꯇꯤꯅꯤ꯫ ꯖꯒꯣꯏꯗꯕꯨ ꯍꯥꯏꯔꯒꯁꯨ ꯀꯊꯛ, ꯀꯊꯥꯀꯂꯤ, ꯃꯅꯤꯄꯨꯔꯤ, ꯚꯥꯔꯠꯅꯥꯇ꯭ꯌꯝ ꯍꯥꯏꯅ ꯍꯥꯏꯔꯤꯕꯁꯦ ꯑꯩꯈꯣꯏꯒꯤ ꯃꯅꯤꯄꯨꯔꯤꯁꯦ ꯅꯣꯛꯇꯅ ꯂꯩꯄꯣꯠ ꯅꯠꯇꯦ꯫ ꯁꯥꯍꯤꯇ꯭ꯌꯒꯤ ꯃꯥꯏꯀꯩꯗꯁꯨ ꯑꯩꯈꯣꯏ ꯅꯣꯛꯄ ꯉꯝꯗ꯭ꯔꯤ꯫ ꯅꯣꯛꯄ ꯅꯠꯇꯦ꯫ ꯑꯗꯨꯝꯗꯤ ꯑꯩꯅ ꯉꯁꯥꯏ ꯑꯃꯨꯛꯀ ꯑꯃꯨꯛ ꯍꯥꯏꯗꯤ, second time I request you, ꯑꯩꯅ ꯃꯌꯥꯝꯗ ꯍꯥꯏꯔꯤꯁꯤꯅ ꯑꯩꯈꯣꯏꯒꯤ ꯕꯪꯂꯥꯗꯒꯤ ꯔꯕꯤꯟꯗ꯭ꯔꯅꯥꯊ, ꯁꯔꯠꯆꯟꯗ꯭ꯔ, ꯑꯁꯥꯝ, ꯑꯇꯩ ꯑꯇꯩꯁꯨ ꯍꯥꯏꯗꯤ ꯐꯥꯎꯔꯕ ꯀꯕꯤ ꯔꯥꯏꯇꯔꯁꯤꯡꯗꯒꯤ ꯇ꯭ꯔꯥꯟꯁꯂꯦꯁꯟ ꯋꯥꯔꯛꯁꯦ ꯈꯤꯇꯪ ꯍꯥꯏꯗꯤ ꯇꯧꯕꯤꯔꯒꯗꯤ, ꯑꯩꯈꯣꯏꯒꯤ ꯃꯌꯥꯝꯒꯤ ꯍꯥꯏꯗꯤ ꯑꯇꯣꯞꯄ ꯁꯥꯏꯠꯇꯁꯨ ꯀꯔꯤ ꯂꯩꯔꯤꯒꯦ ꯍꯥꯏꯁꯦ ꯑꯩꯈꯣꯏꯅ ꯍꯥꯏꯗꯤ ꯈꯪꯕ ꯉꯝꯒꯅꯤ꯫ ꯑꯃꯈꯛꯅ ꯑꯩꯅ ꯍꯥꯏꯖꯅꯤꯡꯕꯁꯦ, ꯃꯁꯤ ꯑꯩꯒꯤ ꯄ꯭ꯌꯣꯔꯂꯤ ꯃꯥꯏ ꯄꯥꯔꯁꯣꯅꯦꯜ ꯔꯤꯀ꯭ꯋꯦꯁ, ꯑꯩ ꯃꯌꯥꯝꯗ ꯍꯥꯏꯖꯕꯒꯤ ꯋꯥꯅꯤ꯫ ꯉꯁꯤ ꯃꯅꯤꯄꯨꯔꯤ ꯑꯣꯏꯔꯒ ꯑꯩꯈꯣꯏꯒꯤ ꯑꯣꯏꯗ ꯂꯩꯕ ꯁꯥꯁꯦ ꯃꯌꯥꯡꯒ ꯃꯤꯇꯩꯒꯅ ꯍꯥꯏꯗꯤ ꯇꯨꯅꯔꯒ ꯍꯥꯏꯗꯤ ꯄꯣꯛꯄꯁꯦ ꯑꯩꯗꯤ ꯍꯦꯛꯇꯃꯛ ꯁꯦꯡꯅ ꯁꯦꯡꯅ ꯍꯥꯏ, ꯑꯩ ꯁ꯭ꯀꯨꯜꯗꯁꯨ ꯑꯩ ꯐꯣꯡꯅ ꯍꯥꯏ, ꯃꯣꯏꯗꯤ ꯃꯤꯛꯁꯅꯤ ꯍꯥꯏꯗꯅ꯫ ꯃꯣꯏꯒꯤ ꯍꯥꯏꯗꯤ ꯀꯝꯄ꯭ꯂꯦꯛꯁꯟ, ꯃꯣꯏꯒꯤ ꯐꯦꯁ ꯀꯥꯇꯤꯡ ꯄꯨꯝꯅꯃꯛ ꯂꯣꯟꯅꯆꯤꯡꯕ ꯑꯩꯈꯣꯏꯒꯗꯤ ꯇꯣꯞ ꯇꯣꯞꯄ ꯑꯩꯈꯣꯏꯒ ꯃꯥꯟꯅ ꯄꯣꯠ ꯅꯠꯇꯦ꯫ ꯑꯗꯨꯕꯨ ꯉꯁꯤ ꯍꯥꯏꯗꯤ ꯃꯅꯤꯄꯨꯔꯤ ꯅꯞꯄꯒ ꯃꯅꯤꯄꯨꯔꯤꯒꯤ ꯕ꯭ꯂꯦꯀꯦꯠꯇ ꯀꯔꯤꯒꯤꯅꯣ ꯃꯤꯇꯩ ꯍꯥꯏꯗꯤ ꯑꯩꯈꯣꯏꯅ ꯅꯞꯇꯣꯔꯤꯁꯦ? ꯃꯁꯤ ꯌꯥꯝꯅ ꯑꯩꯉꯣꯟꯗꯗꯤ ꯄꯦꯊꯦꯇꯤꯛ ꯑꯃ ꯑꯣꯏ꯫ ꯃꯁꯤ ꯍꯥꯏꯗꯤ ꯁꯔꯀꯥꯔꯒꯤ ꯃꯥꯏꯀꯩꯗꯁꯨ ꯑꯩꯈꯣꯏꯒꯤꯗꯤ ꯄꯦꯔꯦꯟꯁ ꯕꯣꯗꯤꯅꯤ ꯁꯥꯍꯤꯇ꯭ꯌꯁꯦ, ꯑꯁꯤꯒꯨꯝꯕꯅ ꯍꯥꯏꯗꯤ ꯅꯣꯝꯒꯗꯕꯅꯤ꯫ ꯃꯅꯤꯄꯨꯔꯤꯗ ꯏꯕꯨ ꯃꯤꯇꯩ ꯀꯔꯤ ꯏꯒꯗꯒꯦꯁꯦ? ꯃꯅꯤꯄꯨꯔꯤ ꯃꯤꯇꯩꯁꯦ ꯑꯩꯅ ꯄꯥꯝꯖꯗꯕꯒꯤ ꯋꯥꯅꯤꯀꯣ꯫ ꯑꯗꯨ ꯃꯣꯏꯗꯤ ꯉꯁꯤ ꯍꯥꯏꯗꯤ ꯁꯔꯀꯥꯔꯗ ꯅꯞꯄꯁꯨ ꯍꯩ, ꯑꯗꯨꯗꯤ ꯑꯩꯈꯣꯏꯒꯤ ꯂꯨꯆꯤꯡꯕ ꯑꯃꯁꯨ ꯂꯩꯇꯕ꯫ ꯍꯥꯟꯅꯗꯤ ꯌꯥꯝ ꯂꯩꯔꯝꯃꯤ, ꯏꯄꯟ ꯃꯦꯔꯥ ꯆꯥꯎꯕ ꯂꯩꯔꯝꯃꯤ, ꯑꯗꯨꯗꯒꯤꯗꯤ ꯍꯥꯏꯗꯤ ꯑꯩꯈꯣꯏꯒꯤꯗꯤ ꯂꯥꯂꯥꯒꯤꯁꯨ ꯂꯩꯔꯝꯃꯤ, ꯑꯁꯣꯝꯗꯁꯨ ꯂꯩꯔꯝꯃꯤ, ꯃꯌꯥꯝ ꯑꯃ ꯂꯩꯔꯝꯃꯤ꯫ ꯑꯩꯈꯣꯏꯒꯤ ꯍꯥꯏꯗꯤ ꯍꯥꯏꯖꯅꯤꯡꯉꯥꯏ ꯑꯣꯏꯕꯒꯤ ꯑꯩꯈꯣꯏꯒꯤ ꯄꯥꯡꯒꯜ ꯑꯃ ꯂꯩ꯫ ꯑꯩꯈꯣꯏ ꯍꯧꯖꯤꯛ ꯆꯥꯎꯔꯦ, ꯑꯩꯈꯣꯏ ꯍꯥꯏꯗꯤ ꯑꯩꯈꯣꯏ ꯅꯣꯞꯇ꯭ꯔꯦ ꯍꯥꯏꯔꯒꯁꯨ ꯍꯥꯏꯗꯤ ꯁꯔꯀꯥꯔ ꯊꯣꯡꯗꯗꯤ ꯍꯥꯏꯕ ꯑꯩꯈꯣꯏꯒꯤ ꯃꯤꯔꯦꯞ ꯑꯃ ꯂꯩꯇꯕꯁꯦ, ꯃꯁꯤꯅꯁꯨ ꯑꯩꯈꯣꯏꯒꯤ ꯍꯥꯏꯗꯤ ꯀꯌꯥꯔꯣꯝ ꯄꯦꯟꯗꯕ ꯑꯃ ꯂꯩ꯫ ꯃꯁꯤꯗ ꯑꯩꯈꯣꯏꯒꯤ ꯌꯨꯅꯤꯇꯤ ꯑꯃꯈꯛ ꯋꯥꯠꯄ꯭ꯔꯥ? ꯑꯩꯅ ꯑꯁꯨꯝ ꯇꯧꯕꯒꯤꯗꯤ ꯉꯁꯤꯒꯤꯒ ꯃꯤꯐꯝꯁꯤꯒꯤꯒꯗꯤ ꯈꯤꯇꯪ ꯃꯔꯦ ꯑꯩꯅ ꯄꯦꯟꯖꯕꯗꯒꯤ ꯃꯌꯥꯝꯒꯤ ꯏꯆꯤꯟ ꯏꯅꯥꯎꯒꯨꯝꯅ ꯈꯟꯗꯅ, ꯍꯥꯏꯗꯤ ꯁꯃꯥꯖ ꯁꯦꯕꯤ ꯑꯣꯏꯕꯗꯨꯗꯒꯤ ꯑꯩꯅ ꯁꯨꯝ ꯍꯥꯏꯖꯕꯒꯤ ꯋꯥꯅꯤ꯫ ꯑꯩꯈꯣꯏꯒꯤ ꯃꯤꯔꯦꯞ ꯑꯃ ꯂꯩꯇꯕꯁꯤꯁꯨ ꯑꯩꯅ ꯍꯥꯏꯗꯤ ꯄꯦꯟꯖꯗꯦ꯫ ꯑꯗꯨꯅ ꯍꯥꯏꯗꯤ ꯑꯩꯅ ꯍꯥꯏꯖꯅꯤꯡꯉꯤ ꯃꯌꯥꯝꯗ ꯏꯕꯤꯔꯛꯎ, ꯑꯗꯨꯗꯒꯤꯗꯤ ꯍꯥꯏꯗꯤ ꯇꯧꯕꯤꯔꯛꯎ, ꯃꯌꯥꯝꯒꯤ ꯍꯥꯏꯗꯤ ꯆꯥꯎꯈꯠꯅꯕ ꯍꯣꯠꯅꯁꯤ꯫ ꯉꯁꯤ ꯃꯇꯝꯗꯨꯗ ꯍꯥꯏꯗꯤ ꯑꯩꯈꯣꯏꯅ ꯏꯄꯟ ꯃꯦꯔꯥ ꯆꯥꯎꯕ ꯂꯩꯔꯝꯃꯤ, ꯑꯗꯨꯗꯒꯤꯗꯤ ꯑꯣꯖꯥ ꯕꯤꯗ꯭ꯌꯥꯄꯇꯤ ꯂꯩꯔꯝꯃꯤ, ꯑꯗꯨꯗꯒꯤꯗꯤ ꯑꯣꯖꯥ ꯁꯨꯚꯪꯀꯔ ꯂꯩꯔꯝꯃꯤ꯫ ꯉꯁꯤꯗꯤ ꯀꯔꯤꯒꯤꯅꯣ ꯑꯩꯈꯣꯏꯒꯤ ꯑꯃꯠꯇꯕ ꯑꯩꯈꯣꯏꯅ ꯊꯥꯡꯒꯠꯄ ꯉꯝꯗ꯭ꯔꯤꯁꯦ? ꯑꯩꯈꯣꯏꯒꯤ ꯌꯨꯅꯤꯇꯤ ꯋꯥꯠꯄꯗꯒꯤ ꯇꯧꯔꯤꯅꯤ꯫ ꯑꯗꯨꯅ ꯍꯥꯏꯗꯤ ꯃꯌꯥꯝꯗ ꯑꯩ ꯁꯥꯡꯅꯗꯤ ꯉꯥꯡꯖꯔꯔꯣꯏ꯫ ꯑꯩꯈꯣꯏꯒꯤ ꯀꯜꯆꯔꯒꯤ ꯃꯔꯝꯗ ꯑꯩꯗꯤ ꯀꯜꯆꯔꯒꯤꯁꯨ ꯑꯦꯛꯁ ꯄ꯭ꯔꯦꯁꯤꯗꯦꯟ ꯑꯣꯏꯔꯦ꯫ ꯑꯩꯈꯣꯏꯅ ꯑꯃꯈꯛ ꯍꯥꯏꯗꯤ ꯏꯪꯂꯤꯁ ꯀꯕꯤ ꯔꯥꯏꯇꯔ ꯑꯃꯒꯤ ꯑꯦꯍꯥꯟꯠꯅ ꯍꯥꯏ, "Music is the medicine of breaking heart" ꯍꯥꯏꯗꯅ꯫ ꯃ꯭ꯌꯨꯖꯤꯛꯁꯤ ꯍꯥꯏꯗꯤ ꯑꯩꯈꯣꯏꯒꯤ ꯍꯥꯏꯗꯤ ꯊꯃꯣꯏ ꯀꯥꯏꯊꯔꯛꯄ, ꯊꯃꯣꯏ ꯅꯨꯡꯉꯥꯏꯇꯕ ꯃꯇꯝꯗꯁꯨ ꯃ꯭ꯌꯨꯖꯤꯛꯁꯤꯅ ꯃꯦꯗꯤꯁꯤꯟ ꯑꯣꯏꯅ ꯑꯣꯏ ꯍꯥꯏꯕꯁꯤ ꯄꯥꯡꯒꯜꯁꯦ꯫ ꯑꯗꯨꯅ ꯃ꯭ꯌꯨꯖꯤꯛꯀꯤ ꯂꯥꯏꯟꯗꯁꯨ, ꯁꯥꯍꯤꯇ꯭ꯌꯒꯤ ꯃꯔꯝꯗꯁꯨ ꯂꯩꯔꯦ, ꯃ꯭ꯌꯨꯖꯤꯛꯀꯤ ꯂꯥꯏꯟꯗꯁꯨ ꯑꯩꯈꯣꯏꯒꯤꯗꯤ ꯃꯌꯥꯝꯅ ꯌꯣꯛꯈꯠꯄꯤꯌꯨ꯫ ꯉꯁꯤꯗꯤ ꯁꯝꯖꯤꯔꯛꯏ, ꯑꯩ ꯃꯅꯨꯡꯗꯤ ꯄꯥꯖꯗ꯭ꯔꯤꯗꯤ, ꯃꯗꯨꯕꯨ ꯑꯩꯗꯤ Triannual Manipuri Journal Based on the Art, Culture, Literature and History꯫ ꯂꯤꯇꯔꯦꯆꯔꯗꯤ ꯊꯦꯡꯅꯔꯦ, ꯍꯤꯁꯇ꯭ꯔꯤꯁꯨ ꯂꯩ ꯃꯥꯜꯂꯦ, ꯑꯥꯔꯠ ꯑꯦꯟ ꯀꯜꯆꯔ, ꯑꯥꯔꯠꯇꯗꯤ, ꯀꯂꯥꯗꯗꯤ ꯁꯪꯒꯤꯠ ꯀꯂꯥ ꯂꯩꯔꯤ, ꯂꯂꯤꯠ ꯀꯂꯥ ꯂꯩꯔꯤ, ꯆꯤꯇ꯭ꯔ ꯀꯂꯥ ꯂꯩꯔꯤ, ꯀꯜꯆꯔꯁꯨ ꯑꯁꯤꯅ ꯏꯕꯤꯔꯣ꯫ ꯑꯗꯨꯅ ꯑꯩꯗꯤ from my core of heart ꯃꯁꯤ ꯇꯤꯟꯕꯤꯔꯤꯕ ꯃꯌꯥꯝꯁꯤ ꯑꯩꯈꯣꯏꯒꯤ ꯍꯥꯏꯗꯤ ꯃꯤꯑꯣꯏ ꯄꯨꯟꯁꯤ ꯍꯥꯏꯗꯤ ꯃꯤꯑꯣꯏ ꯃꯄꯣꯛꯁꯦ ꯇꯥꯡꯈ꯭ꯔꯕ ꯃꯄꯣꯛꯅꯤ꯫ ꯑꯗꯨꯝꯒꯤ ꯑꯣꯏꯕ ꯇꯦꯟꯈ꯭ꯔꯕ ꯄꯨꯟꯁꯤ ꯅꯣꯡꯃ ꯅꯠꯇꯦ ꯁꯣꯏꯗꯅ ꯂꯥꯛꯄꯅꯤ꯫ ꯑꯗꯨꯕꯨ ꯏꯁꯣꯔꯗ ꯅꯤꯖꯔꯤ, ꯃꯌꯥꯝ ꯄꯨꯝꯅꯃꯛ ꯅꯥꯗ ꯌꯦꯛꯇꯅ ꯄꯨꯟꯁꯤ ꯅꯨꯡꯁꯥꯡꯕꯁꯦ ꯑꯩꯅ ꯏꯁꯣꯔꯗ ꯅꯤꯖꯩ꯫ ꯑꯁꯤ ꯍꯥꯏꯔꯒ ꯉꯁꯤꯗꯤ ꯑꯩ ꯉꯁꯥꯏꯒꯤꯁꯤꯗ ꯑꯩ ꯂꯣꯏꯁꯤꯟꯖꯔꯦ꯫ ꯃꯌꯥꯝꯕꯨ ꯑꯃꯨꯛ ꯑꯩꯗꯤ ꯍꯟꯅ ꯑꯩ ꯈꯨꯔꯨꯝꯖꯔꯤ, ꯅꯨꯡꯁꯤꯖꯕ ꯐꯣꯡꯗꯣꯛꯆꯔꯤ꯫